ꯑꯍꯥꯟꯕꯃꯛꯇꯗ ꯅꯣꯡꯊꯣꯝꯕꯣꯟ ꯀꯣꯃꯣꯜ ꯑꯩꯍꯥꯛꯅ ꯃꯤꯌꯥꯝꯕꯨ ꯈꯨꯔꯨꯝꯖꯔꯤ꯫ ꯉꯁꯤ ꯌꯥꯏꯐ ꯊꯧꯔꯕ ꯅꯨꯃꯤꯠ ꯑꯁꯤꯗ ꯑꯩꯍꯥꯛ ꯏꯁꯥꯃꯛꯅ ꯏꯖꯕ ꯁꯩꯔꯦꯡ ꯑꯃꯈꯛ ꯃꯤꯌꯥꯝꯗ ꯈꯨꯗꯣꯜ ꯇꯝꯖꯔꯤ꯫ ꯁꯩꯔꯦꯡ ꯑꯁꯤꯗ ꯑꯁꯣꯏꯕ ꯑꯔꯥꯟꯕ ꯀꯌꯥ ꯌꯥꯎꯔꯕꯁꯨ ꯆꯥꯟꯕꯤꯍꯩꯕ ꯃꯤꯌꯥꯝꯅ ꯆꯥꯟꯕꯤꯒꯅꯤ ꯍꯥꯏꯗꯨꯅ ꯈꯨꯔꯨꯝꯖꯔꯤ꯫ ꯑꯩꯍꯥꯛꯅ ꯄꯥꯖꯒꯗꯧꯔꯤꯕ ꯁꯩꯔꯦꯡ ꯑꯁꯤꯒꯤ ꯃꯃꯤꯡ ꯅꯣꯕꯥꯞ ꯎꯍꯩ ꯍꯥꯏꯅ ꯀꯧꯖꯩ꯫ ꯁꯩꯔꯦꯡ ꯑꯁꯤ ꯅꯣꯡꯁꯤꯡ 2 ꯊꯆꯠ 9 1740 ꯏꯪꯗ ꯏꯖꯈꯤꯕꯅꯤ꯫ ꯍꯧꯖꯤꯛ ꯈꯨꯗꯣꯜ ꯇꯝꯖꯔꯤ ꯑꯩꯍꯥꯛꯀꯤ ꯁꯩꯔꯦꯡ ꯅꯣꯕꯥꯞ ꯎꯍꯩ꯫ ꯈꯪꯅꯔꯤ ꯀꯣꯔꯣꯛꯀꯣꯏ ꯃꯥꯂꯦꯝꯁꯦ ꯅꯣꯕꯥꯞ ꯎꯍꯩꯒꯨꯝ, ꯌꯥꯎꯔꯤ ꯃꯔꯨ ꯅꯣꯕꯥꯞꯀꯤ ꯇꯥꯏꯕꯪ ꯃꯤꯑꯣꯏꯒꯨꯝ, ꯈꯦꯠꯅꯔꯤ ꯃꯔꯨ ꯅꯣꯕꯥꯞꯀꯤ ꯐꯨꯔꯨꯞ ꯐꯨꯔꯨꯞꯒꯨꯝ, ꯊꯥꯁꯤ ꯃꯔꯨ ꯅꯣꯕꯥꯞꯀꯤ ꯃꯍꯩ ꯆꯥꯡꯌꯦꯡꯒꯨꯝ, ꯍꯤꯡꯂꯤ ꯃꯔꯨ ꯅꯣꯕꯥꯞꯀꯤ ꯃꯤꯊꯣꯏ ꯃꯤꯑꯣꯏꯒꯨꯝ, ꯄꯨꯝꯂꯤ ꯃꯔꯨ ꯅꯣꯕꯥꯞꯀꯤ ꯑꯃꯪ ꯌꯥꯏꯊꯣꯡ ꯀꯨꯝꯕꯒꯨꯝ꯫ ꯑꯔꯣꯏꯕꯗ ꯃꯤꯌꯥꯝꯕꯨ ꯑꯃꯨꯛꯀ ꯍꯟꯅ ꯈꯨꯔꯨꯝꯖꯔꯤ꯫